ꯑꯍꯥꯟꯕꯃꯛꯇꯗ ꯏꯃꯥ ꯂꯩꯕꯥꯛ ꯃꯅꯤꯄꯨꯔ ꯑꯃꯁꯨꯡ ꯃꯤꯌꯥꯝ ꯅꯤꯡꯇꯝꯅꯕꯒꯤ ꯂꯥꯟꯖꯪꯁꯤꯗ ꯊꯋꯥꯏ ꯀꯠꯈ꯭ꯔꯕ ꯑꯊꯧꯕꯁꯤꯡ ꯄꯨꯝꯅꯃꯛꯀꯤ ꯃꯐꯝꯗ ꯑꯩꯍꯥꯛꯅ ꯏꯀꯣꯛ ꯅꯣꯟꯅ ꯏꯀꯥꯏ ꯈꯨꯝꯅꯖꯔꯤ꯫ ꯃꯤꯈꯥ ꯄꯣꯟꯂꯕ ꯏꯃꯥ ꯂꯩꯕꯥꯛ ꯑꯃꯁꯨꯡ ꯃꯤꯌꯥꯝ ꯅꯤꯡꯇꯝꯅꯕꯒꯤ ꯌꯥꯑꯣꯜ ꯏꯍꯧꯗ ꯑꯅꯧꯕ ꯋꯥꯈꯜ ꯑꯃꯁꯨꯡ ꯊꯧꯅꯥꯒꯤ ꯋꯥꯁꯛꯀ ꯂꯣꯏꯅꯅ 1979ꯒꯤ ꯐꯦꯕ꯭ꯔꯨꯋꯥꯔꯤ 25ꯗ ꯔꯤꯚꯣꯂꯨꯁꯅꯔꯤ ꯄꯤꯄꯜꯁ ꯐ꯭ꯔꯟꯠ, RPF, ꯁꯥꯐꯣꯡꯂꯛꯈꯤ꯫ ꯂꯩꯕꯥꯛꯀꯤ ꯅꯤꯡꯇꯝꯕ ꯍꯟꯖꯤꯟꯅꯕ ꯃꯤꯑꯣꯏ ꯑꯃꯁꯨꯡ ꯂꯨꯞ ꯀꯌꯥꯅ ꯆꯪꯁꯤꯜꯂꯛꯈꯤꯕ ꯌꯥꯑꯣꯜ ꯂꯥꯟꯖꯪ ꯑꯁꯤꯕꯨ ꯑꯅꯧꯕ ꯃꯥꯏꯑꯣꯟ, ꯑꯅꯧꯕ ꯈꯣꯡꯍꯧ ꯑꯃ ꯄꯤꯅꯕꯒꯤꯗꯃꯛ ꯑꯦꯁꯤꯌꯥ ꯂꯝꯗꯝ ꯂꯩꯃꯥꯏꯗ RPF ꯁꯥꯐꯣꯡꯂꯛꯈꯤꯕ ꯀꯨꯝꯑꯣꯟ 46 ꯃꯄꯨꯡ ꯐꯥꯔꯛꯂꯦ꯫ ꯑꯈꯨꯕ ꯑꯃꯗꯤ ꯑꯔꯤꯕ ꯋꯥꯈꯜꯂꯣꯟ ꯊꯥꯗꯣꯛꯇꯨꯅ ꯃꯥꯔꯛꯁ, ꯂꯦꯅꯤꯟ, ꯃꯥꯎ ꯁꯦꯇꯨꯡꯒꯤ ꯋꯥꯈꯜ ꯃꯤꯠꯌꯦꯡꯗ ꯌꯨꯝꯐꯝ ꯑꯣꯏꯕ ꯄꯥꯔꯇꯤ ꯑꯃ ꯂꯩꯔꯕꯇꯗ ꯆꯥꯎꯔꯕ ꯌꯦꯛꯅꯕ ꯑꯁꯤꯕꯨ ꯊꯦꯡꯅꯕ ꯉꯝꯕꯒ ꯂꯣꯏꯅꯅ ꯃꯤꯌꯥꯝꯕꯨ ꯌꯥꯑꯣꯜ ꯄꯟꯊꯨꯡ ꯇꯝꯅ ꯃꯥꯏ ꯄꯥꯛꯅ ꯂꯝꯖꯤꯡꯕ ꯉꯝꯒꯅꯤ ꯍꯥꯏꯕ ꯐꯤꯔꯦꯞ ꯂꯧꯗꯨꯅ ꯍꯥꯟꯅ ꯂꯩꯔꯝꯕ Revolutionary Government of Manipur, RGM, ꯃꯨꯊꯠꯂꯒ ꯑꯩꯈꯣꯏꯒꯤ ꯄꯥꯔꯇꯤ RPF ꯂꯤꯡꯈꯠꯈꯤ꯫ ꯅꯨꯃꯤꯠ ꯑꯁꯤꯗꯒꯤ ꯍꯧꯅ ꯄꯥꯔꯇꯤ ꯑꯁꯤꯒꯤ ꯂꯝꯖꯤꯡ ꯃꯈꯥꯗ ꯃꯤꯌꯥꯝꯒꯤ ꯅꯤꯡꯇꯝ ꯂꯥꯟꯃꯤ PLA ꯑꯃꯁꯨꯡ ꯃꯤꯌꯥꯝ ꯈꯨꯠꯁꯝꯅꯗꯨꯅ ꯆꯪꯁꯤꯟꯃꯤꯟꯅꯔꯛꯂꯤ꯫ ꯌꯥꯑꯣꯜ ꯂꯥꯟꯖꯪ ꯑꯁꯤꯗ RPF PLAꯅ ꯉꯁꯤ ꯐꯥꯎꯕ ꯀꯠꯊꯣꯛꯄꯒ ꯂꯣꯏꯅꯅ ꯃꯥꯡꯖꯤꯟ ꯊꯥꯅ ꯁꯔꯨꯛ ꯌꯥꯔꯛꯂꯤ꯫ ꯃꯁꯤꯒꯤꯗꯃꯛꯇ RPFꯅ ꯆꯥꯎꯊꯣꯛꯆꯕ ꯐꯥꯎꯖꯩ꯫ ꯅꯤꯡꯇꯝ ꯂꯥꯟꯖꯪ ꯑꯃꯁꯨꯡ ꯑꯩꯈꯣꯏꯒꯤ ꯄꯟꯊꯨꯡꯒꯤ ꯃꯌꯦꯛ ꯁꯦꯡꯅ ꯂꯩꯔꯕ ꯂꯝꯕꯦꯜ ꯑꯁꯤꯗ RPFꯅ ꯅꯤꯡꯍꯟꯅꯕ ꯂꯩꯇꯅ ꯆꯪꯁꯤꯟꯈꯤꯒꯅꯤ꯫ ꯑꯩꯈꯣꯏꯅ ꯆꯪꯁꯤꯟꯕ ꯉꯝꯒꯅꯤ ꯊꯥꯖꯕꯒꯤ ꯃꯔꯨꯑꯣꯏꯕ ꯃꯔꯝ ꯑꯍꯨꯝ ꯂꯩ꯫ ꯑꯍꯥꯟꯕꯗ, RPF scientific ꯑꯣꯏꯕ ꯋꯥꯈꯜꯂꯣꯟ ꯑꯃꯅ ꯂꯝꯖꯤꯡꯕ ꯄꯥꯔꯇꯤ ꯑꯃꯅꯤ꯫ ꯑꯅꯤꯁꯨꯕꯗ, RPFꯅ ꯃꯅꯤꯄꯨꯔꯒꯤ ꯃꯅꯤꯡ ꯃꯈꯥ ꯇꯝꯕꯒꯤ ꯑꯆꯨꯝꯕ ꯃꯔꯝ ꯑꯁꯤꯕꯨ ꯊꯥꯖꯩ꯫ ꯑꯍꯨꯝꯁꯨꯕꯗ, RPFꯅ ꯃꯤꯌꯥꯝꯒꯤ ꯄꯥꯡꯒꯜꯗ ꯊꯥꯖꯩ꯫ ꯂꯣꯏꯂꯝ ꯂꯩꯉꯥꯛ ꯃꯈꯥꯗ ꯃꯤꯑꯣꯠ ꯃꯤꯅꯩꯒꯤ ꯆꯩꯊꯦꯡ ꯈꯥꯡꯗꯨꯅ ꯂꯩꯔꯤꯕ ꯃꯤꯌꯥꯝ ꯄꯨꯝꯅꯃꯛꯄꯨ ꯂꯥꯟꯖꯪ ꯑꯁꯤꯒꯤ ꯑꯁꯦꯡꯕ ꯄꯥꯡꯒꯜꯅꯤ ꯍꯥꯏꯅ RPFꯅ ꯂꯧꯏ꯫ ꯃꯅꯤꯄꯨꯔ ꯆꯍꯤ 2000 ꯍꯦꯟꯅ ꯃꯅꯤꯡ ꯇꯝꯅ ꯂꯩꯔꯝꯂꯕ ꯂꯩꯕꯥꯛ ꯑꯃꯅꯤ꯫ ꯂꯩꯕꯥꯛ ꯑꯁꯤ ꯑꯣꯏꯔꯛꯅꯕ ꯑꯃꯁꯨꯡ ꯃꯁꯤꯒꯤ ꯅꯤꯡꯇꯝꯕ ꯉꯥꯛꯅꯕ ꯍꯣꯠꯅꯕꯗ ꯂꯝꯗꯝꯁꯤꯗ ꯈꯨꯟꯗꯥꯃꯤꯟꯅꯔꯤꯕ ꯐꯨꯔꯨꯞꯁꯤꯡ ꯑꯃꯁꯨꯡ ꯀꯥꯡꯂꯨꯞꯁꯤꯡꯅ ꯊꯦꯡꯈꯥꯡ ꯀꯌꯥꯔꯛꯇ ꯊꯋꯥꯏ ꯀꯠꯇꯨꯅ ꯂꯥꯛꯈ꯭ꯔꯕꯅꯤ꯫ ꯑꯅꯤꯁꯨꯕ ꯂꯥꯟꯖꯥꯎ ꯂꯣꯏꯗꯨꯅ ꯃꯥꯂꯦꯝꯗ ꯂꯣꯏꯂꯝ ꯂꯩꯉꯥꯛ ꯀꯤꯟꯊꯔꯛꯄ ꯃꯇꯝꯗꯨꯗ ꯑꯦꯁꯤꯌꯥ ꯂꯝꯗꯝꯒꯤ ꯑꯣꯏꯅ ꯗꯦꯃꯣꯀ꯭ꯔꯦꯁꯤ ꯑꯃꯁꯨꯡ ꯅꯤꯡꯇꯝꯕꯒꯤ ꯑꯅꯧꯕ ꯈꯣꯡꯆꯠ ꯑꯃꯗ ꯈꯨꯠꯃꯥꯕ ꯍꯧꯖꯔꯝꯂꯕ ꯂꯩꯕꯥꯛ ꯑꯃꯅꯤ꯫ ꯑꯗꯨꯕꯨ ꯃꯅꯤꯄꯨꯔꯒꯤ ꯃꯅꯤꯡ ꯃꯈꯥ ꯇꯝꯕꯒꯤ ꯋꯥꯐꯝ ꯑꯁꯤ ꯚꯥꯔꯠꯀꯤ ꯂꯣꯏꯂꯝ ꯁꯧꯒꯠꯄ ꯑꯃꯁꯨꯡ ꯃꯇꯨꯡ ꯏꯜꯂꯤꯕꯁꯤꯡꯅ ꯃꯇꯝ ꯄꯨꯝꯕꯗ ꯂꯥꯟꯅ ꯎꯍꯟꯅꯕ ꯍꯣꯠꯅꯔꯒ ꯂꯥꯛꯈꯤ꯫ RPF PLAꯒꯤ ꯈꯨꯠꯂꯥꯏ ꯄꯥꯏꯕ ꯈꯣꯡꯖꯪ ꯆꯪꯁꯤꯜꯂꯛꯄꯒ ꯂꯣꯏꯅꯅ ꯂꯣꯏꯂꯝ ꯃꯄꯨ ꯑꯃꯁꯨꯡ ꯃꯈꯣꯏꯒꯤ ꯇꯨꯡ ꯏꯟꯕꯁꯤꯡꯅ ꯃꯅꯤꯄꯨꯔꯒꯤ ꯃꯅꯤꯡ ꯃꯈꯥ ꯇꯝꯕꯒꯤ ꯋꯥꯐꯝ ꯑꯁꯤꯕꯨ ꯃꯤꯌꯥꯝꯒꯤ ꯋꯥꯈꯜꯗꯒꯤ ꯊꯥꯞꯅ ꯂꯩꯈꯤꯅꯕ ꯌꯥꯑꯣꯟꯂꯣꯏꯁꯤꯡꯕꯨ ꯑꯃꯗꯤ ꯏꯍꯧ ꯑꯁꯤꯕꯨ ꯇꯣꯉꯥꯟ ꯇꯣꯉꯥꯟꯕ ꯃꯤꯡꯊꯣꯜ ꯑꯃꯁꯨꯡ ꯋꯥꯍꯟꯊꯣꯛ ꯄꯤꯗꯨꯅ ꯂꯥꯛꯈꯤ꯫ ꯂꯣꯏꯂꯝ ꯂꯩꯉꯥꯛꯀꯤ ꯃꯇꯝꯅ ꯑꯁꯨꯝ ꯍꯧꯖꯤꯜꯂꯛꯄ, ꯑꯗꯨꯒ ꯂꯩꯕꯥꯛ ꯃꯤꯌꯥꯝꯒꯤ ꯄꯨꯟꯁꯤꯅ ꯅꯣꯡꯃ ꯅꯣꯡꯃꯒꯤ ꯁꯣꯠꯊꯕ, ꯁꯣꯛꯆꯤꯟꯕ ꯍꯦꯟꯖꯤꯜꯂꯛꯄꯒ ꯂꯣꯏꯅꯅ ꯗꯤꯜꯂꯤ ꯑꯃꯁꯨꯡ ꯃꯈꯣꯏꯒꯤ ꯇꯨꯡꯏꯟꯕꯁꯤꯡꯅ ꯂꯥꯟ ꯍꯧꯕꯅ ꯃꯔꯝ ꯑꯣꯏꯗꯨꯅ ꯃꯅꯤꯄꯨꯔꯗ ꯏꯪ ꯇꯞꯄ ꯂꯩꯇ꯭ꯔꯦ, ꯏꯪ ꯇꯞꯄ ꯂꯩꯇꯕꯅ ꯆꯥꯎꯈꯠꯄ ꯄꯨꯔꯛꯄ ꯌꯥꯗ꯭ꯔꯦ ꯍꯥꯏꯕ ꯄ꯭ꯔꯣꯄꯦꯒꯥꯟꯗꯥ ꯑꯁꯤ ꯄꯨꯊꯣꯔꯛꯈꯤ꯫ ꯌꯥꯑꯣꯜ ꯏꯍꯧꯕꯨ ꯂꯥꯟꯅ ꯎꯍꯟꯅꯕ ꯑꯃꯁꯨꯡ ꯏꯍꯧꯁꯤꯕꯨ ꯂꯥꯛꯁꯤꯟꯕ ꯉꯝꯂꯦ ꯎꯠꯅꯕ ꯁꯔꯦꯟꯗꯔꯒꯤ ꯗ꯭ꯔꯥꯃꯥ ꯀꯌꯥꯁꯨ ꯇꯧꯈꯤ꯫ ꯑꯗꯨꯕꯨ ꯌꯦꯛꯅꯕꯒꯤ ꯆꯤꯔꯣꯜꯁꯤꯡ ꯑꯁꯤꯅ ꯃꯈꯣꯏꯒꯤ ꯑꯔꯥꯟꯕꯁꯤꯡ ꯑꯃꯗꯤ ꯃꯥꯏꯊꯤꯕꯒꯤ ꯃꯥꯏꯈꯨꯝ ꯀꯨꯞꯁꯤꯟꯕꯗꯤ ꯉꯝꯈꯤꯗꯦ꯫ ꯚꯥꯔꯠꯅ ꯂꯧꯁꯤꯟꯕꯤꯈ꯭ꯔꯕ ꯃꯅꯤꯄꯨꯔꯗ ꯆꯥꯎꯈꯠꯄꯒꯤ ꯃꯃꯤ ꯃꯆꯦꯠ ꯑꯃ ꯐꯥꯎꯕ ꯎꯕ ꯐꯪꯗ꯭ꯔꯤ꯫ ꯃꯤꯑꯣꯏꯕ ꯑꯃ ꯑꯣꯏꯅ ꯐꯪꯐꯝ ꯊꯣꯛꯄ ꯇꯉꯥꯏ ꯐꯗꯕ ꯆꯥꯛꯊꯨꯡꯁꯤꯡ ꯑꯗꯨ ꯐꯥꯎꯕ ꯐꯪꯍꯟꯕ ꯉꯝꯗ꯭ꯔꯤ꯫ ꯃꯗꯨꯒꯤ ꯃꯍꯨꯠꯇ ꯌꯦꯜꯍꯧ ꯐꯨꯔꯨꯞ ꯀꯥꯡꯈꯨꯜ ꯃꯨꯊꯠꯅꯕ ꯃꯤꯇꯣꯞ ꯃꯤꯌꯥꯟ ꯊꯥꯖꯤꯜꯂꯛꯄ ꯂꯦꯞꯇꯦ꯫ ꯚꯥꯔꯠ ꯂꯥꯟꯃꯤ ꯑꯃꯁꯨꯡ ꯂꯣꯏꯂꯝ ꯂꯩꯉꯥꯛꯀꯤ ꯃꯤꯑꯣꯠ ꯃꯤꯅꯩ ꯐꯣꯡꯅ ꯆꯠꯊꯕ ꯌꯥꯅꯕ ꯑꯃꯨꯕ ꯂꯣ ꯃꯔꯥꯡ ꯀꯥꯏꯅ ꯊꯝꯕꯤꯔꯦ꯫ ꯅꯨꯡꯁꯤ ꯆꯥꯟꯅꯅ ꯂꯩꯃꯤꯟꯅꯖꯔꯝꯕ ꯐꯨꯔꯨꯞ ꯀꯥꯡꯂꯨꯞ ꯃꯁꯦꯜ ꯃꯨꯛꯅꯅꯕ ꯀꯥꯡꯂꯨꯞ ꯅꯥꯏꯕ ꯊꯧꯁꯤꯜ ꯄꯨꯊꯣꯛꯄ ꯂꯦꯞꯇꯦ꯫ ꯂꯝꯗꯝꯁꯤꯒꯤ ꯁꯦꯟꯃꯤꯠꯂꯣꯟ ꯄꯨꯝꯕ ꯌꯩꯈꯥꯏꯕꯤꯗꯨꯅ ꯗꯦꯜꯂꯤꯗꯒꯤ ꯅꯤꯔꯒ ꯍꯤꯡꯕ ꯈꯨꯟꯅꯥꯏ ꯄꯨꯟꯁꯤꯔꯣꯜ ꯑꯃ ꯁꯦꯝꯅꯕ ꯍꯣꯠꯅꯔꯤ꯫ ꯃꯅꯤꯄꯨꯔꯒꯤ ꯃꯤꯌꯥꯝ ꯃꯅꯤꯄꯨꯔ ꯃꯅꯨꯡꯗ ꯂꯥꯟꯖꯦꯟꯅꯗꯨꯅ ꯍꯤꯡꯂꯤ꯫ ꯆꯍꯤ 76 ꯑꯁꯤꯒꯤ ꯃꯤꯑꯣꯠ ꯃꯤꯅꯩꯒꯤ ꯆꯩꯊꯦꯡꯅ ꯃꯅꯤꯄꯨꯔ ꯑꯃꯗꯤ ꯏꯔꯩꯆꯥꯁꯤꯡ ꯍꯤꯡꯕ ꯉꯝꯈꯤꯒꯗ꯭ꯔꯥ ꯍꯥꯏꯕ ꯋꯥꯍꯪꯅ ꯉꯁꯤꯗꯤ ꯅꯥꯀꯣꯡ ꯁꯤꯡꯖꯥ ꯌꯩꯔꯦ꯫ ꯉꯁꯤꯗꯤ ꯃꯇꯝꯅ ꯋꯥꯌꯦꯜ ꯄꯤꯔꯔꯦ, ꯃꯗꯨꯗꯤ ꯃꯅꯤꯄꯨꯔꯒꯤ ꯈꯨꯟꯅꯥꯏ ꯄꯨꯟꯁꯤꯔꯣꯜꯗꯒꯤ ꯅꯥꯊꯩꯗꯨꯅ ꯆꯠꯈ꯭ꯔꯕ ꯑꯃꯁꯨꯡ ꯂꯥꯟꯅ ꯂꯝꯖꯤꯡꯕꯤꯈ꯭ꯔꯕꯁꯤꯡꯗꯤ ꯚꯥꯔꯠ ꯂꯣꯏꯂꯝ ꯁꯧꯒꯠꯄ ꯑꯃꯁꯨꯡ ꯃꯈꯣꯏꯒꯤ ꯃꯇꯨꯡ ꯏꯜꯂꯤꯕꯁꯤꯡ ꯑꯁꯤꯅꯤ꯫ ꯑꯃꯁꯨꯡ ꯉꯁꯤ ꯅꯪꯂꯤꯕ ꯑꯋꯥꯕ ꯑꯁꯤ ꯃꯈꯣꯏꯅ ꯃꯅꯤꯄꯨꯔꯕꯨ ꯚꯥꯔꯠ ꯂꯣꯏꯂꯝ ꯃꯅꯨꯡꯗ ꯅꯝꯗꯨꯅ ꯄꯨꯅꯅꯕ ꯍꯣꯠꯅꯔꯤꯕ ꯑꯃꯁꯨꯡ ꯏꯔꯩꯆꯥꯁꯤꯡꯕꯨ ꯚꯥꯔꯠ ꯃꯆꯥ ꯑꯣꯟꯊꯣꯛꯅꯕ ꯍꯣꯠꯅꯔꯤꯕ ꯑꯁꯤꯗꯒꯤꯅꯤ꯫ ꯃꯥꯂꯦꯝꯒꯤ ꯃꯤꯌꯥꯝꯒ ꯃꯤꯃꯥꯟꯅꯅ ꯍꯤꯡꯖꯅꯤꯡꯕ ꯃꯪꯂꯥꯟꯒꯤ ꯃꯍꯨꯠꯇ ꯆꯍꯤ 76 ꯍꯦꯟꯅ ꯂꯣꯏꯕ ꯅꯥꯏꯗ꯭ꯔꯕ ꯃꯤꯑꯣꯠ ꯆꯩꯊꯦꯡꯗ ꯃꯅꯤꯄꯨꯔꯒꯤ ꯃꯤꯌꯥꯝ ꯃꯪꯂꯥꯛꯅꯗꯨꯅ ꯂꯩꯔꯨꯔꯦ꯫ ꯉꯁꯤꯗꯤ ꯃꯤꯌꯥꯝ ꯈꯥꯡꯕ ꯉꯝꯕꯒꯤ ꯄꯟꯈꯩ ꯂꯣꯏꯔꯦ꯫ ꯃꯤꯀꯞ ꯊꯣꯛꯇꯨꯅ ꯑꯅꯧꯕ ꯊꯧꯅꯥ ꯑꯃꯁꯨꯡ ꯑꯅꯧꯕ ꯄꯥꯡꯒꯜꯒꯤ ꯂꯤꯈꯨꯜ ꯊꯤꯕ ꯍꯧꯔꯛꯂꯦ꯫ ꯂꯩꯕꯥꯛ ꯃꯤꯌꯥꯝꯅ ꯅꯪꯂꯤꯕ ꯑꯋꯥ ꯄꯣꯠꯂꯨꯝ ꯃꯌꯥꯝꯁꯤꯕꯨ ꯀꯣꯛꯍꯟꯕ ꯉꯝꯅꯕ ꯂꯝꯕꯦꯜ ꯑꯃꯁꯨꯡ ꯄꯥꯡꯒꯜ ꯊꯣꯛꯅ ꯊꯕꯛ ꯇꯧꯕꯒꯤ ꯇꯉꯥꯏ ꯐꯗꯕ ꯃꯁꯛ ꯈꯪꯂꯛꯇꯨꯅ ꯑꯩꯈꯣꯏꯒꯤ ꯂꯩꯕꯥꯛ ꯑꯩꯈꯣꯏꯅ ꯉꯥꯛꯆꯒꯗꯕꯅꯤ, ꯑꯩꯈꯣꯏꯒꯤ ꯂꯥꯏꯕꯛ ꯑꯩꯈꯣꯏꯅ ꯂꯦꯞꯆꯒꯗꯕꯅꯤ ꯑꯃꯗꯤ ꯑꯄꯨꯟꯕꯅ ꯄꯥꯡꯒꯜꯅꯤ, ꯃꯌꯥꯝ ꯄꯨꯟꯁꯤꯟꯕꯤꯔꯣ ꯍꯥꯏꯕ ꯃꯤꯌꯥꯝꯒꯤ ꯈꯣꯜꯂꯥꯎ ꯊꯣꯔꯛꯂꯦ꯫ ꯂꯩꯕꯥꯛꯀꯤ ꯐꯤꯕꯝꯒ ꯏꯔꯣꯏꯅꯅ ꯃꯥꯏꯀꯩ ꯄꯨꯟꯕ, ꯋꯥꯈꯜ ꯃꯥꯟꯅꯕ, ꯊꯕꯛ ꯇꯤꯟꯅꯕ ꯃꯤꯑꯣꯏ ꯀꯌꯥ ꯑꯃꯁꯨꯡ ꯂꯨꯞ ꯀꯌꯥ ꯄꯨꯟꯁꯤꯟꯗꯨꯅ ꯂꯨꯞꯇꯤꯟ ꯃꯆꯥꯗꯒꯤꯅ ꯑꯆꯧꯕ ꯐꯥꯎꯕ ꯁꯦꯝꯅꯔꯨꯔꯦ꯫ ꯂꯨꯞꯇꯤꯟꯁꯤꯡ ꯁꯦꯝꯂꯕ ꯃꯇꯨꯡ ꯈꯣꯡꯖꯪ ꯀꯌꯥꯁꯨ ꯆꯪꯁꯤꯟꯅꯔꯨꯔꯦ꯫ ꯑꯗꯨꯝ ꯑꯣꯏꯅꯃꯛ, ꯄꯥꯝꯂꯤꯕ ꯋꯥꯔꯣꯏꯁꯤꯟꯒ ꯌꯦꯡꯅꯕꯗ ꯂꯨꯞꯁꯤꯡꯅ ꯍꯣꯠꯅꯔꯤꯕꯁꯤꯗ ꯄꯥꯡꯒꯜ ꯊꯣꯛꯇꯕ ꯃꯑꯣꯡ ꯑꯃ ꯂꯩꯔꯤꯕꯁꯤꯗꯤ ꯎꯔꯦ꯫ ꯍꯧꯖꯤꯛ ꯃꯤꯌꯥꯝꯅ ꯄꯥꯝꯂꯤꯕꯁꯤ ꯍꯤꯔꯝ ꯈꯨꯗꯤꯡꯗ ꯄꯥꯡꯒꯜ ꯊꯣꯛꯅ ꯊꯕꯛ ꯇꯧꯅꯕꯒꯤꯗꯃꯛ ꯃꯌꯥꯝ ꯄꯨꯟꯅ ꯁꯔꯨꯛ ꯌꯥꯃꯤꯟꯅꯕ ꯑꯃꯠꯇ ꯑꯣꯏꯅ ꯂꯦꯞꯃꯤꯟꯅꯕꯗꯨꯅꯤ꯫ ꯑꯩꯈꯣꯏ ꯃꯌꯥꯝ ꯄꯨꯜꯂꯒꯗꯤ ꯁꯣꯏꯗꯅ ꯄꯥꯡꯒꯜ ꯊꯣꯛꯀꯅꯤ ꯍꯥꯏꯕꯁꯤꯃꯗꯤ ꯑꯆꯨꯝꯕ ꯋꯥꯐꯝ ꯑꯃ ꯑꯣꯏꯕꯒꯤ ꯃꯊꯛꯇ ꯍꯧꯖꯤꯛꯀꯤ ꯐꯤꯕꯝꯁꯤꯗ ꯍꯥꯏꯐꯝ ꯇꯧꯐꯝ ꯊꯣꯛꯄ ꯊꯕꯛ ꯑꯃꯁꯨ ꯑꯣꯏꯔꯤ꯫ ꯑꯃꯔꯣꯝꯗ ꯃꯤꯌꯥꯝꯒꯤ ꯈꯣꯜꯂꯥꯎꯗꯤ ꯂꯥꯏꯒꯤ ꯂꯥꯏꯕꯥꯎꯒ ꯄꯥꯡꯈꯛ ꯑꯣꯏꯔꯤꯕꯅꯤ꯫ ꯑꯗꯨꯝ ꯑꯣꯏꯅꯃꯛ, ꯂꯥꯏꯒꯤ ꯂꯥꯏꯕꯥꯎꯒꯨꯝꯂꯕ ꯈꯣꯜꯂꯥꯎ ꯑꯁꯤ ꯏꯔꯩꯆꯥꯁꯤꯡꯅ ꯊꯕꯛꯇ ꯑꯣꯟꯊꯣꯛꯄ ꯉꯝꯗ꯭ꯔꯤꯕꯁꯤ ꯀꯔꯤꯒꯤꯅꯣ? ꯆꯪꯁꯤꯟꯕꯗꯤ ꯍꯧꯔꯒ ꯂꯦꯞꯄ ꯃꯥꯟꯕ ꯑꯃꯁꯨꯡ ꯈꯨꯃꯥꯡ ꯆꯥꯎꯁꯤꯟꯕ ꯉꯝꯗꯕ ꯃꯥꯟꯕ ꯐꯤꯕꯝ ꯑꯃ ꯎꯔꯤꯕꯁꯤꯅꯗꯤ ꯊꯕꯛꯇ ꯑꯣꯟꯊꯣꯛꯅꯕ ꯍꯣꯠꯅꯕꯗ ꯑꯔꯨꯕ ꯑꯃꯗꯤ ꯉꯝꯗꯕ ꯁꯔꯨꯛ ꯈꯔꯗꯤ ꯂꯩꯔꯦ ꯍꯥꯏꯕꯅꯤ꯫ ꯁꯔꯨꯛꯁꯤꯡ ꯑꯗꯨ ꯈꯪꯃꯤꯟꯅꯔꯒꯗꯤ ꯊꯕꯛ ꯃꯥꯏ ꯄꯥꯛꯄ ꯌꯥꯅ ꯂꯩꯔꯤ꯫ ꯃꯅꯤꯄꯨꯔꯗ ꯂꯩꯕꯥꯛ ꯃꯤꯌꯥꯝꯒꯤꯗꯃꯛꯇ ꯆꯣꯡꯊꯣꯔꯛꯂꯕ ꯂꯨꯞ ꯋꯥꯠꯇꯦ꯫ ꯃꯈꯣꯏꯁꯤꯡ ꯑꯁꯤꯒꯤ ꯃꯔꯛꯇ ꯆꯥꯎꯊꯣꯛꯆꯅꯤꯡꯉꯥꯏ ꯑꯣꯏꯔꯕ ꯈꯣꯡꯆꯠ ꯈꯣꯡꯖꯪꯁꯤꯡꯗ ꯃꯥꯏ ꯄꯥꯛꯅ ꯁꯔꯨꯛ ꯌꯥꯔꯛꯂꯕꯁꯤꯡꯁꯨ ꯌꯥꯎꯔꯤ꯫ ꯄꯨꯟꯅ ꯊꯕꯛ ꯇꯧꯃꯤꯟꯅꯕ, ꯄꯨꯟꯅ ꯊꯦꯡꯅꯃꯤꯟꯅꯕ, ꯂꯨꯞꯇꯤꯟ ꯁꯦꯝꯕ ꯃꯈꯣꯏꯗ ꯑꯅꯧꯕ ꯊꯕꯛ ꯅꯠꯇꯦ, ꯍꯩꯇꯕꯁꯨ ꯅꯠꯇꯦ꯫ ꯄꯨꯟꯁꯤꯟꯕꯒꯤ ꯁꯔꯨꯛꯇꯤ ꯂꯨꯗꯦ꯫ ꯂꯨꯔꯤꯕꯗꯤ ꯄꯨꯜꯂꯒ ꯐꯪꯅꯕ ꯇꯥꯟꯒꯗꯧꯔꯤꯕ ꯄꯥꯟꯗꯝ ꯑꯃꯗꯤ ꯄꯟꯊꯨꯡ ꯑꯗꯨ ꯃꯥꯟꯅꯕ ꯇꯥꯏ ꯑꯃꯁꯨꯡ ꯌꯥꯅꯕ ꯇꯥꯏ꯫ ꯄꯟꯊꯨꯡ ꯌꯧꯅꯕ ꯀꯔꯝꯅ ꯆꯪꯁꯤꯟꯒꯗꯒꯦ ꯍꯥꯏꯕ ꯊꯕꯛꯀꯤ ꯄꯔꯤꯡꯗ ꯃꯥꯟꯅꯕ ꯇꯥꯏ ꯑꯃꯁꯨꯡ ꯄꯨꯜꯂꯤꯉꯩ ꯃꯅꯨꯡꯗ ꯊꯣꯔꯛꯀꯗꯕ ꯋꯥꯊꯣꯛ ꯅꯠꯇ꯭ꯔꯒ ꯈꯨꯗꯣꯡꯆꯥꯗꯕꯁꯤꯡ ꯊꯦꯡꯅꯅꯕꯒꯤ ꯄꯥꯝꯕꯩꯁꯤꯡ ꯑꯗꯨ ꯃꯌꯦꯛ ꯁꯦꯡꯅ ꯊꯝꯕ ꯇꯥꯏ꯫ ꯃꯁꯤ ꯂꯩꯇꯕ ꯃꯇꯝꯗ ꯄꯨꯟꯅ ꯆꯪꯁꯤꯟꯃꯤꯟꯅꯕꯗ ꯑꯄꯟꯕ ꯈꯨꯗꯣꯡꯆꯥꯗꯕ ꯊꯣꯔꯛꯏ꯫ ꯄ꯭ꯔꯣꯕ꯭ꯂꯦꯝꯒꯤ ꯈꯨꯗꯝ ꯆꯥꯡꯗꯝ ꯈꯔꯗꯪ ꯂꯧꯈꯠꯂꯕꯗ, ꯈꯨꯜ ꯉꯥꯛꯄ ꯃꯇꯝꯗ ꯂꯅꯥꯏ ꯃꯤꯑꯣꯏꯁꯨ ꯂꯨꯞꯁꯤꯡꯁꯨ ꯋꯥꯈꯜ ꯂꯣꯏꯅ ꯃꯥꯟꯅꯩ, ꯑꯃꯠꯇꯅꯤ꯫ ꯑꯗꯨꯒ ꯑꯉꯝꯕ ꯊꯥꯛꯇ ꯈꯣꯡꯐꯝ ꯑꯃꯠꯇ ꯑꯣꯏꯅ ꯁꯔꯨꯛ ꯌꯥꯅꯕ ꯍꯣꯠꯅꯩ꯫ ꯑꯗꯨꯕꯨ ꯈꯨꯜ ꯉꯥꯛꯇꯕ ꯃꯇꯝꯗꯗꯤ ꯃꯤꯑꯣꯏꯁꯤꯡ ꯑꯃꯗꯤ ꯂꯨꯞꯁꯤꯡ ꯑꯗꯨ ꯈꯔꯅ ꯂꯩꯉꯥꯛꯀꯤ ꯑꯉꯝ ꯑꯊꯧꯁꯤꯡꯒꯤ ꯃꯊꯛꯇ ꯄꯦꯟꯗꯕꯅ ꯃꯔꯝ ꯑꯣꯏꯗꯨꯅ ꯑꯀꯥꯏ ꯑꯇꯣꯏ ꯊꯣꯛꯍꯟꯕ ꯌꯥꯎꯅ ꯈꯣꯡꯖꯪ ꯆꯪꯁꯤꯜꯂꯤ꯫ ꯑꯗꯨꯒ ꯈꯔꯅ ꯂꯩꯉꯥꯛꯀꯤ ꯑꯉꯝ ꯑꯊꯧꯁꯤꯡ ꯑꯗꯨꯒꯤ ꯌꯨꯝ ꯑꯃꯗꯤ ꯂꯟ ꯊꯨꯝ ꯉꯥꯛ ꯁꯦꯟꯕ ꯌꯥꯎꯏ꯫ ꯑꯇꯣꯞꯄ ꯈꯨꯗꯝ ꯆꯥꯡꯗꯝ ꯑꯃꯅ ꯂꯨꯞꯁꯤꯡꯒꯤ ꯃꯁꯥꯒꯤ ꯂꯩꯖꯔꯤꯕ ꯄꯥꯟꯗꯝꯁꯤꯡ ꯑꯃꯁꯨꯡ ꯊꯕꯛꯀꯤ ꯄꯔꯤꯡꯒ ꯃꯤꯌꯥꯝꯒꯤ ꯐꯤꯔꯦꯞꯀ ꯇꯥꯏꯁꯤꯟꯅꯕ ꯉꯝꯗ꯭ꯔꯤꯕ ꯋꯥꯐꯝꯁꯤꯒꯤ ꯃꯊꯛꯇ ꯃꯤꯌꯥꯝꯒꯤ ꯑꯄꯥꯝꯕ ꯑꯃꯁꯨꯡ ꯐꯤꯔꯦꯞꯇꯁꯨ ꯃꯌꯦꯛ ꯁꯦꯡꯐꯥꯠꯇꯕ ꯑꯃ ꯂꯩꯔꯤ꯫ ꯃꯁꯤꯒꯤ ꯃꯊꯛꯇ ꯂꯣꯏ ꯂꯩꯉꯥꯛꯀꯤ ꯅꯝꯊꯥꯛ ꯑꯃꯁꯨꯡ ꯀꯤꯍꯟ ꯈꯪꯍꯟꯕꯗ ꯆꯠꯄ ꯃꯤꯑꯣꯏ ꯑꯃꯁꯨꯡ ꯀꯥꯡꯂꯨꯞꯁꯤꯡ ꯌꯥꯎꯁꯤꯜꯂꯛꯄ, ꯃꯗꯨꯅ ꯈꯣꯡꯖꯪꯒꯤ ꯋꯥꯔꯣꯏꯁꯤꯟꯗ ꯃꯁꯛ ꯊꯣꯛꯇꯕ ꯑꯁꯤꯒꯨꯝꯕ ꯋꯥꯊꯣꯛꯁꯤꯡ ꯑꯁꯤꯅ ꯄꯨꯟꯁꯤꯟꯕ ꯉꯝꯗꯕ ꯅꯠꯇ꯭ꯔꯒ ꯄꯨꯟꯁꯤꯟꯕꯗ ꯊꯥꯖꯗꯕꯒꯤ ꯑꯆꯧꯕ ꯃꯔꯝ ꯑꯣꯏꯔꯤ꯫ ꯄꯨꯟꯗ꯭ꯔꯒꯁꯨ ꯆꯪꯁꯤꯜꯂꯤ, ꯑꯗꯨꯕꯨ ꯄꯨꯟꯅ ꯆꯪꯁꯤꯟꯃꯤꯟꯅꯔꯒꯗꯤ ꯁꯣꯏꯗꯅ ꯃꯍꯩ ꯌꯥꯟꯒꯅꯤ, ꯃꯌꯥꯝꯅ ꯈꯪꯕꯤꯔꯤꯕꯗꯨꯃꯛꯅꯤ꯫ ꯑꯄꯨꯟꯕꯒꯤ ꯄꯥꯡꯒꯜꯅ ꯑꯩꯈꯣꯏꯗ ꯄꯤꯔꯤꯕ ꯑꯃꯁꯨꯡ ꯄꯤꯒꯗꯕ ꯑꯐꯕ ꯃꯍꯩ ꯌꯥꯝꯃꯤ꯫ ꯃꯍꯩꯁꯤꯡꯗꯨꯒꯤ ꯃꯅꯨꯡꯗ ꯊꯣꯏꯗꯣꯛ ꯍꯦꯟꯗꯣꯛꯄ, ꯈ꯭ꯋꯥꯏꯗꯒꯤ ꯍꯦꯟꯅ ꯆꯥꯎꯕ ꯃꯍꯩꯗꯤ ꯍꯤꯁꯇꯣꯔꯤꯀꯦꯜ ꯀꯟꯇꯦꯛꯁꯇ ꯑꯩꯈꯣꯏꯒꯤ ꯁꯛꯇꯝ ꯑꯃꯗꯤ ꯂꯩꯕꯥꯛꯀꯤ ꯉꯝꯈꯩ ꯉꯥꯛꯄ ꯉꯝꯕꯒ ꯂꯣꯏꯅꯅ ꯊꯧꯅꯥ ꯂꯤꯡꯖꯦꯜ ꯑꯃꯁꯨꯡ ꯏꯀꯥꯏ ꯈꯨꯝꯅꯕ ꯍꯦꯟꯒꯠꯅꯕꯒꯤ ꯃꯔꯝ ꯑꯃ ꯌꯥꯎꯔꯤ꯫ ꯇꯨꯡꯒꯤ ꯃꯤꯔꯣꯜꯗ ꯆꯥꯎꯊꯣꯛꯅ ꯁꯤꯟꯅꯔꯝꯕ ꯌꯥꯕ ꯂꯟꯒꯩ ꯑꯃꯅꯤ꯫ ꯑꯩꯈꯣꯏꯒꯤ ꯃꯤꯌꯥꯝ ꯄꯨꯟꯗꯕꯗꯤ ꯅꯠꯇꯦ, ꯃꯥꯟꯅꯅ ꯆꯪꯁꯤꯟꯃꯤꯟꯅꯔꯤꯕ ꯈꯣꯡꯖꯪ ꯀꯌꯥ ꯂꯩꯔꯤ꯫ ꯃꯁꯤ ꯑꯄꯨꯟꯕꯒꯤ ꯅꯥꯀꯜ ꯑꯃꯅꯤ ꯑꯃꯁꯨꯡ ꯗꯥꯏꯅꯥꯃꯤꯛ ꯑꯣꯏꯕ ꯑꯦꯟꯚꯥꯏꯔꯟꯃꯦꯟꯠ ꯑꯁꯤꯒꯤ ꯌꯦꯡꯂꯨꯔꯒꯗꯤ ꯑꯩꯈꯣꯏ ꯑꯦꯗꯦꯞ ꯇꯧꯕ ꯉꯝꯂꯤ ꯍꯥꯏꯕꯅꯤ ꯑꯐꯕ ꯈꯨꯗꯝ ꯑꯃꯅꯤ꯫ ꯋꯥꯈꯜꯗ, ꯄꯥꯟꯗꯝꯗ, ꯊꯧꯔꯝꯗ ꯑꯃꯁꯨꯡ ꯐꯤꯔꯦꯞꯇ ꯑꯩꯈꯣꯏ ꯂꯣꯏꯅ ꯃꯥꯟꯅꯕ ꯃꯊꯧ ꯇꯥꯔꯤ꯫ ꯃꯇꯥꯡꯁꯤꯗ ꯃꯌꯥꯝꯅ ꯀꯥꯎꯕꯤꯔꯣꯏꯗꯕ ꯑꯃꯅ, ꯄꯥꯡꯒꯜꯒꯤ ꯇꯨꯡꯅꯐꯝꯗꯤ ꯑꯆꯨꯝꯕ ꯃꯔꯝꯗ ꯑꯣꯏ꯫ ꯃꯔꯝꯗꯨꯕꯨ ꯆꯨꯝꯂꯤ ꯃꯈꯩꯗꯤ ꯑꯩꯈꯣꯏꯗ ꯄꯥꯡꯒꯜꯒꯤ ꯑꯋꯥꯠꯄ ꯂꯩꯔꯣꯏ꯫ ꯑꯃꯠꯇ ꯑꯣꯏꯅꯕꯒꯤ ꯃꯆꯜꯁꯨ ꯑꯆꯨꯝꯕ ꯃꯔꯝꯅ ꯑꯣꯏ꯫ ꯃꯅꯤꯄꯨꯔꯒꯤ ꯑꯣꯏꯕ ꯑꯃꯠꯇ ꯉꯥꯏꯔꯕ ꯑꯆꯨꯝꯕ ꯃꯔꯝꯗꯤ ꯃꯅꯤꯡ ꯃꯈꯥ ꯇꯝꯕ ꯍꯥꯏꯕꯁꯤꯅꯤ꯫ ꯋꯥꯐꯝ ꯑꯁꯤꯗꯒꯤ ꯊꯩꯗꯣꯛꯇꯨꯅ ꯆꯠꯅꯕ ꯍꯣꯠꯅꯕꯗꯤ ꯑꯔꯥꯟꯕꯗ ꯁꯦꯜ ꯂꯦꯞꯄꯅꯤ, ꯑꯋꯥꯕꯅ ꯁꯦꯟꯗꯣꯏ ꯑꯣꯏꯒꯅꯤ꯫ ꯃꯅꯤꯄꯨꯔꯒꯤ ꯅꯤꯡꯇꯝꯕ ꯅꯝꯊꯥꯛ ꯇꯧꯗꯨꯅ ꯃꯠꯄꯤꯈꯤꯕꯅ ꯃꯔꯝ ꯑꯣꯏꯗꯨꯅ ꯃꯤꯔꯣꯜ ꯀꯌꯥꯅ ꯑꯋꯥ ꯄꯣꯠꯂꯨꯝ ꯄꯨꯔꯤꯕꯁꯤꯒꯤ ꯍꯧꯔꯛꯐꯝꯅꯤ꯫ ꯃꯁꯤ ꯌꯦꯠꯅꯅꯤꯡꯉꯥꯏ ꯂꯩꯇ꯭ꯔꯕ ꯋꯥꯐꯝꯅꯤ ꯑꯃꯁꯨꯡ 1949ꯒꯤ ꯃꯅꯤꯄꯨꯔ ꯃꯔꯖꯔ ꯑꯦꯒ꯭ꯔꯤꯃꯦꯟꯠ ꯃꯅꯤꯄꯨꯔꯒꯤ ꯃꯤꯌꯥꯝꯅ ꯆꯠꯅꯕ ꯌꯥꯗꯕ ꯑꯦꯒ꯭ꯔꯤꯃꯦꯟꯠꯅꯤ ꯍꯥꯏꯅ ꯊꯦꯡꯈꯥꯡ ꯀꯌꯥꯗ ꯋꯥꯔꯦꯞ ꯂꯧꯗꯨꯅ ꯂꯥꯛꯈ꯭ꯔꯦ꯫ ꯋꯥꯐꯝ ꯑꯁꯤ ꯃꯌꯥꯝꯅ ꯍꯦꯟꯅ ꯈꯪꯕꯤꯔꯒꯁꯨ ꯄꯟꯗꯕ ꯌꯥꯗꯕ ꯃꯇꯥꯡ ꯑꯣꯏꯕꯅ ꯑꯈꯪ ꯑꯍꯩꯁꯤꯡꯅ ꯊꯝꯕꯤꯕ ꯑꯦꯒ꯭ꯔꯤꯃꯦꯟꯠ ꯑꯁꯤꯒꯤ ꯆꯠꯅꯕ ꯌꯥꯔꯣꯏꯗꯕꯗꯨ ꯄꯔꯝ ꯑꯍꯨꯝ ꯊꯣꯛꯅ ꯁꯝꯂꯞꯅ ꯅꯤꯡꯁꯤꯡꯖꯒꯦ꯫ ꯏꯟꯇꯔꯅꯦꯁꯅꯦꯜ ꯂꯣꯒꯤ ꯄꯔꯝ꯫ ꯑꯍꯥꯟꯕꯗ, ꯑꯦꯒ꯭ꯔꯤꯃꯦꯟꯠ ꯇꯧꯅꯕ ꯆꯠꯊꯔꯤꯕ ꯃꯑꯣꯡ ꯑꯗꯨ ꯁꯣꯚꯔꯦꯟ ꯏꯟꯗꯤꯄꯦꯟꯗꯦꯟꯠ ꯁ꯭ꯇꯦꯠꯁꯤꯡꯒꯤ ꯃꯔꯛꯇ ꯂꯩꯅꯒꯗꯕ ꯊꯥꯖꯅꯕ, ꯇ꯭ꯔꯁ ꯑꯗꯨ ꯁꯦꯡꯅ ꯕ꯭ꯔꯤꯆ ꯇꯧꯔꯦ꯫ ꯂꯥꯟ ꯁꯣꯛꯅꯗꯕ ꯁꯣꯚꯔꯦꯟ ꯁ꯭ꯇꯦꯠꯁꯤꯡꯒꯤ ꯃꯔꯛꯇ ꯊꯥꯖꯅꯕꯒꯤ ꯆꯠꯅ ꯀꯥꯡꯂꯣꯟ ꯑꯁꯤ ꯀꯁꯇꯃꯔꯤ ꯏꯟꯇꯔꯅꯦꯁꯅꯦꯜ ꯂꯣꯅ ꯆꯍꯤ ꯀꯌꯥꯗꯒꯤ ꯃꯁꯛ ꯈꯪꯗꯨꯅ ꯂꯥꯛꯄ ꯏꯟꯇꯔꯅꯦꯁꯅꯦꯜ ꯂꯣꯒꯤ ꯌꯥꯝꯅ ꯃꯔꯨꯑꯣꯏꯕ ꯀꯥꯡꯂꯣꯟ ꯑꯃꯅꯤ꯫ ꯏꯟꯗꯤꯌꯥꯅ 21 ꯁꯦꯞꯇꯦꯝꯕꯔ 1949ꯗ ꯃꯅꯤꯄꯨꯔꯒꯤ ꯊꯥꯖꯕ ꯃꯥꯡꯍꯟꯈꯤ꯫ ꯑꯅꯤꯁꯨꯕꯗ, ꯃꯤꯂꯤꯇꯔꯤ ꯑꯃꯁꯨꯡ ꯄꯦꯔꯥꯃꯤꯂꯤꯇꯔꯤ ꯁꯤꯖꯤꯟꯅꯗꯨꯅ ꯁꯤꯂꯣꯡꯗ ꯆꯠꯊꯈꯤꯕ ꯀꯤꯍꯟ ꯈꯪꯍꯟꯕꯒꯤ ꯊꯕꯛ ꯑꯗꯨ ꯏꯟꯇꯔꯅꯦꯁꯅꯦꯜ ꯂꯣꯅ ꯌꯥꯗꯦ꯫ UNꯒꯤ ꯆꯥꯔꯇꯔꯒꯤ ꯑꯥꯔꯇꯤꯀꯜ 2 ꯀ꯭ꯂꯣꯖ 4ꯅ ꯄꯤꯔꯤꯕ ꯄ꯭ꯔꯤꯟꯁꯤꯄꯜꯁꯤꯡ ꯑꯗꯨ ꯏꯟꯗꯤꯌꯥꯅ ꯊꯨꯒꯥꯏꯈꯤ꯫ ꯃꯅꯤꯄꯨꯔꯒꯤ ꯁꯣꯚꯔꯦꯟꯇꯤꯕꯨ ꯇꯦꯝꯁꯤꯡꯅꯗꯨꯅ ꯁꯦꯞꯇꯦꯝꯕꯔ 1949ꯗ ꯏꯟꯗꯤꯌꯥꯅ ꯑꯦꯒ꯭ꯔꯦꯁꯟ ꯆꯠꯊꯔꯛꯈꯤ꯫ ꯑꯍꯨꯝꯁꯨꯕꯗ, Vienna Convention on the Law of Treaties 1969ꯒꯤ article 51 ꯑꯃꯁꯨꯡ ꯑꯥꯔꯇꯤꯀꯜ 52ꯒꯤ ꯃꯇꯨꯡ ꯏꯟꯅ ꯊ꯭ꯔꯦꯠ ꯑꯣꯔ ꯐꯣꯔꯁ ꯁꯤꯖꯤꯟꯅꯗꯨꯅ ꯇꯧꯕ ꯇ꯭ꯔꯤꯇꯤꯁꯤꯡꯗꯤ ꯏꯂꯤꯒꯦꯜ ꯑꯃꯁꯨꯡ ꯚꯣꯏꯗ ꯑꯣꯏ ꯍꯥꯏꯔꯤ꯫ ꯋꯥꯐꯝ ꯑꯁꯤ ꯏꯟꯇꯔꯅꯦꯁꯅꯦꯜ ꯂꯣ ꯖꯨꯔꯤꯁꯁꯤꯡꯅ ꯄꯥꯛ ꯁꯟꯅ ꯌꯥꯅꯔꯕ ꯋꯥꯐꯝ ꯑꯣꯏ꯫ ꯃꯔꯤꯁꯨꯕꯗ, ꯃꯅꯤꯄꯨꯔ ꯏꯟꯗꯤꯌꯥꯗ ꯄꯨꯟꯒꯗ꯭ꯔꯥ ꯄꯨꯜꯂꯣꯏꯗ꯭ꯔꯥ ꯍꯥꯏꯕꯒꯤ ꯃꯇꯥꯡꯗ ꯔꯦꯐꯔꯦꯟꯗꯝ ꯇꯧꯈꯤꯕ ꯂꯩꯇꯦ꯫ ꯖꯨꯅꯥꯒꯗ, ꯄꯣꯟꯗꯤꯆꯦꯔꯤ, ꯁꯤꯛꯀꯤꯝ ꯔꯦꯐꯔꯦꯟꯗꯝ ꯄꯥꯡꯊꯣꯛꯇꯨꯅ ꯇꯤꯟꯈꯤ꯫ ꯃꯥꯂꯦꯝꯗ ꯃꯅꯤꯡ ꯇꯝꯕꯒ ꯆꯦꯟꯅꯕ ꯋꯥꯐꯝꯁꯤꯡ ꯂꯩꯕꯥꯛ ꯃꯤꯌꯥꯝ ꯍꯨꯞꯅ ꯁꯔꯨꯛ ꯌꯥꯗꯨꯅ ꯄꯥꯝꯃꯤ ꯄꯥꯝꯗꯦ ꯐꯣꯡꯗꯣꯛꯄꯒꯤ ꯆꯠꯅꯕꯤ ꯃꯌꯦꯛ ꯁꯦꯡꯅ ꯂꯩ꯫ ꯏꯟꯗꯤꯌꯥꯒꯤ ꯐꯤꯕꯥꯟꯅꯨꯡꯗ ꯇꯤꯟꯁꯤꯟꯕꯗ ꯃꯤꯌꯥꯝꯒꯤ ꯃꯁꯥꯒꯤ ꯑꯣꯏꯕ ꯐꯤꯔꯦꯞ ꯂꯧꯖꯅꯕꯒꯤ ꯔꯦꯐꯔꯦꯟꯗꯝ ꯄꯥꯡꯊꯣꯛꯇ꯭ꯔꯤꯕꯅꯤꯅ ꯃꯅꯤꯄꯨꯔ ꯚꯥꯔꯠꯀꯤ ꯃꯤꯂꯤꯇꯔꯤꯅ ꯑꯣꯀꯨꯄꯥꯏ ꯇꯧꯔꯒ ꯂꯩꯕ ꯀꯣꯂꯣꯅꯤ ꯑꯃ ꯑꯣꯏꯔꯦ꯫ ꯃꯅꯤꯄꯨꯔ ꯁ꯭ꯇꯦꯠ ꯀꯟꯁꯇꯤꯇ꯭ꯌꯨꯁꯟ ꯑꯦꯛ 1947ꯒꯤ ꯄꯔꯝ꯫ ꯑꯍꯥꯟꯕꯗ, ꯖꯨꯂꯥꯏ 26, 1947ꯗꯒꯤ ꯆꯠꯅꯕ ꯍꯧꯈ꯭ꯔꯕ ꯑꯦꯛ ꯑꯁꯤꯒꯤ ꯃꯇꯨꯡ ꯏꯟꯅ ꯃꯅꯤꯄꯨꯔꯒꯤ ꯃꯍꯥꯔꯥꯖꯥꯒꯤ ꯄꯋꯥꯔ ꯄꯨꯝꯕ ꯃꯅꯤꯄꯨꯔꯒꯤ ꯂꯦꯖꯤꯁꯂꯦꯇꯤꯚ ꯑꯦꯁꯦꯝꯕ꯭ꯂꯤꯗ ꯁꯤꯟꯅꯈ꯭ꯔꯦ ꯑꯃꯁꯨꯡ ꯃꯤꯌꯥꯝꯒꯤ ꯃꯤꯍꯨꯠꯁꯤꯡꯅ ꯂꯧꯕ ꯋꯥꯔꯦꯞꯅ ꯂꯩꯉꯥꯛ ꯉꯥꯛꯆꯕ ꯍꯧꯈ꯭ꯔꯦ꯫ MSCA 1947ꯒꯤ section 8 clause A, 9 clause B, 10 clause A, 18, 26ꯀꯤ ꯃꯇꯨꯡ ꯏꯟꯅ ꯅꯤꯡꯊꯧꯅ ꯃꯊꯟꯇ ꯋꯥꯔꯦꯞ ꯂꯧꯕ ꯉꯝꯕꯒꯤ ꯄꯥꯡꯒꯜ ꯄꯨꯝꯕ ꯂꯧꯊꯣꯛꯈ꯭ꯔꯕꯅꯤꯅ, ꯃꯍꯥꯛꯅ ꯁꯥꯏꯟ ꯇꯧꯔꯤꯕ ꯑꯦꯒ꯭ꯔꯤꯃꯦꯟ ꯑꯗꯨ ꯆꯠꯅꯕ ꯌꯥꯗꯕ ꯑꯃ ꯑꯣꯏꯔꯦ꯫ ꯑꯅꯤꯁꯨꯕꯗ, ꯃꯔꯖꯔ ꯑꯦꯒ꯭ꯔꯤꯃꯦꯟ ꯑꯁꯤ ꯔꯦꯇꯤꯐꯥꯏ ꯇꯧꯈꯤꯕ ꯂꯩꯇꯦ꯫ ꯃꯍꯥꯔꯥꯖ ꯕꯨꯙꯆꯟꯗ꯭ꯔꯅ ꯈꯨꯌꯦꯛ ꯄꯤꯈ꯭ꯔꯕ ꯑꯦꯒ꯭ꯔꯤꯃꯦꯟ ꯑꯁꯤ ꯃꯅꯤꯄꯨꯔꯒꯤ ꯂꯦꯖꯤꯁꯂꯦꯇꯤꯚ ꯑꯦꯁꯦꯝꯕ꯭ꯂꯤꯅ ꯄꯨꯊꯣꯛꯇꯨꯅ ꯔꯦꯇꯤꯐꯥꯏ ꯇꯧꯈꯤꯕ ꯂꯩꯇꯦ꯫ ꯑꯦꯒ꯭ꯔꯤꯃꯦꯟ ꯑꯗꯨ ꯔꯦꯇꯤꯐꯥꯏ ꯇꯧꯈꯤꯗꯕ ꯃꯔꯝꯅ ꯃꯔꯖꯔ ꯑꯦꯒ꯭ꯔꯤꯃꯦꯟꯅ ꯃꯅꯤꯄꯨꯔꯕꯨ ꯕꯥꯎꯟ ꯇꯧꯗꯦ꯫ ꯏꯟꯗꯤꯌꯥꯅ ꯃꯅꯤꯄꯨꯔꯒꯤ ꯑꯦꯗꯃꯤꯅꯤꯁꯇ꯭ꯔꯦꯁꯟ ꯅꯝꯗꯨꯅ ꯄꯥꯏꯁꯤꯟꯈꯤꯕ ꯑꯗꯨ ꯏꯟꯇꯔꯅꯦꯁꯅꯦꯜ ꯂꯣꯅ ꯌꯥꯗꯦ꯫ ꯃꯅꯤꯄꯨꯔ ꯑꯃꯁꯨꯡ ꯃꯁꯤꯒꯤ ꯃꯤꯌꯥꯝꯒꯤ ꯃꯔꯥꯏꯕꯛ ꯂꯦꯞꯄꯒꯤ ꯋꯥꯐꯝ ꯂꯥꯛꯄꯗ, MSCAꯒꯤ ꯁꯦꯛꯁꯟ 8, 10 ꯑꯃꯗꯤ 18ꯒꯤ ꯃꯇꯨꯡ ꯏꯟꯅ ꯏꯍꯥꯟ ꯍꯥꯟꯕꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯗꯤꯕꯦꯠ ꯇꯧꯅꯒꯗꯕꯅꯤ ꯑꯃꯁꯨꯡ ꯃꯁꯤꯒꯤ ꯃꯊꯛꯇ ꯑꯦꯁꯦꯝꯕ꯭ꯂꯤꯗꯒꯤ ꯍꯦꯟꯗꯣꯛꯇꯨꯅ ꯃꯅꯤꯄꯨꯔꯒꯤ ꯃꯤꯌꯥꯝꯅ ꯔꯦꯐꯔꯦꯟꯗꯝ ꯑꯃ ꯂꯧꯗꯨꯅ ꯃꯁꯥꯒꯤ ꯐꯤꯔꯦꯞ ꯂꯦꯞꯆꯒꯗꯕꯅꯤ꯫ ꯅꯤꯡꯊꯧ ꯄꯥꯟꯕ ꯂꯩꯕꯥꯛꯁꯤꯡꯗ ꯕ꯭ꯔꯤꯇꯤꯁꯀꯤ ꯄꯣꯂꯤꯁꯤꯒꯤ ꯄꯔꯝ꯫ ꯄꯔꯝ ꯑꯁꯤꯒꯤ ꯃꯇꯨꯡ ꯏꯟꯅ ꯕ꯭ꯔꯤꯇꯤꯁꯅ ꯏꯟꯗꯤꯌꯥ ꯊꯥꯗꯣꯛꯂꯝꯗꯥꯏꯗ ꯅꯤꯡꯊꯧ ꯄꯥꯟꯕ ꯂꯩꯕꯥꯛꯁꯤꯡꯒꯤ ꯄꯣꯂꯤꯇꯤꯀꯦꯜ ꯁ꯭ꯇꯦꯇꯁ ꯂꯦꯞꯊꯣꯛꯈ꯭ꯔꯕꯅꯤ꯫ ꯀꯦꯕꯤꯅꯦꯠ ꯃꯤꯁꯟ ꯄ꯭ꯂꯥꯟ, ꯃꯦ 16, 1946ꯀꯤ ꯃꯇꯨꯡ ꯏꯟꯅ ꯄꯦꯔꯥꯃꯥꯎꯟꯁꯤ ꯂꯩꯔꯔꯣꯏ ꯑꯃꯁꯨꯡ ꯐꯣꯔꯦꯟ, ꯗꯤꯐꯦꯟꯁ ꯑꯃꯗꯤ ꯀꯝꯃꯨꯅꯤꯀꯦꯁꯟ ꯍꯤꯔꯝ ꯑꯍꯨꯝ ꯑꯁꯤꯗ ꯌꯨꯝꯐꯝ ꯑꯣꯏꯔꯒ ꯏꯟꯗꯤꯌꯟ ꯌꯨꯅꯤꯌꯟꯒ ꯁ꯭ꯇꯦꯠꯁꯤꯡꯒ ꯃꯔꯤ ꯂꯩꯅꯕ ꯌꯥꯒꯅꯤ ꯍꯥꯏꯕ ꯋꯥꯐꯝ ꯂꯩꯈ꯭ꯔꯦ꯫ ꯍꯤꯔꯝ ꯑꯍꯨꯝ ꯑꯁꯤ ꯅꯠꯇꯅ ꯁ꯭ꯇꯦꯠꯁꯤꯡ ꯃꯁꯥꯅ ꯃꯁꯥꯒꯤ ꯂꯩꯉꯥꯛꯆꯔꯦ꯫ ꯁ꯭ꯇꯦꯠꯁꯤꯡꯅ ꯀ꯭ꯔꯥꯎꯟꯗ ꯁꯔꯦꯟꯗꯔ ꯇꯧꯈꯤꯕ ꯔꯥꯏꯠ ꯄꯨꯝꯅꯃꯛ ꯍꯟꯖꯤꯟꯗꯨꯅ ꯁ꯭ꯇꯦꯠꯁꯤꯡꯒꯤ ꯃꯅꯤꯡꯇꯝꯕ ꯍꯟꯖꯤꯟꯍꯜꯂꯦ꯫ ꯏꯟꯗꯤꯌꯟ ꯌꯨꯅꯤꯌꯟꯒꯤ ꯑꯅꯧꯕ ꯀꯟꯁꯇꯤꯇ꯭ꯌꯨꯁꯟ ꯁ꯭ꯇ꯭ꯔꯛꯆꯔ ꯑꯃꯗ ꯁꯔꯨꯛ ꯌꯥꯕ ꯌꯥꯗꯕ, ꯅꯦꯒꯣꯁꯤꯌꯦꯠ ꯇꯧꯕ ꯌꯥꯕꯒꯤ ꯃꯇꯥꯡ, Memorandum on State Treaties and Paramountcy, May 12, 1946ꯇ ꯌꯥꯎꯔꯤ꯫ ꯃꯔꯝꯁꯤꯡ ꯑꯁꯤꯅ ꯕ꯭ꯔꯤꯇꯤꯁꯅ ꯁ꯭ꯇꯦꯠꯁꯤꯡ ꯑꯁꯤꯕꯨ fully sovereign independent political entities ꯑꯣꯏꯅ ꯑꯣꯟꯊꯣꯛꯂꯝꯂꯦ꯫ ꯀꯔꯤꯒꯨꯝꯕ ꯍꯤꯔꯝ ꯑꯃꯠꯇꯗ ꯏꯟꯗꯤꯌꯟ ꯌꯨꯅꯤꯌꯟꯒ ꯅꯝꯐꯨꯗ ꯄꯨꯟꯁꯤꯟꯅꯕꯒꯤ ꯃꯑꯣꯡ ꯂꯩꯍꯜꯂꯝꯗ꯭ꯔꯦ꯫ ꯃꯅꯤꯄꯨꯔ ꯏꯟꯗꯤꯌꯥꯗ ꯇꯤꯟꯁꯤꯟꯅꯕ ꯃꯔꯖꯔ ꯑꯦꯒ꯭ꯔꯤꯃꯦꯟ ꯇꯧꯍꯟꯈꯤꯕꯁꯤ ꯃꯁꯥꯒꯤ ꯀꯟꯁꯇꯤꯇ꯭ꯌꯨꯁꯟꯅ ꯄꯤꯕ ꯆꯠꯅ ꯀꯥꯡꯂꯣꯟꯒꯤ ꯑꯣꯏꯅ ꯌꯥꯗꯕ ꯑꯃꯗꯤ ꯂꯩꯕꯥꯛ ꯃꯤꯌꯥꯝꯒꯤ ꯑꯌꯥꯕ ꯌꯥꯎꯗꯕ ꯃꯔꯝꯅ ꯑꯦꯒ꯭ꯔꯤꯃꯦꯟ ꯑꯁꯤ ꯆꯠꯅꯕ ꯌꯥꯗꯕ ꯚꯣꯏꯗ ꯑꯣꯏꯕ ꯑꯦꯒ꯭ꯔꯤꯃꯦꯟ ꯑꯃ ꯑꯣꯏꯔꯦ꯫ ꯃꯔꯝ ꯈꯪꯂꯦ, ꯂꯝꯕꯦꯟꯁꯨ ꯎꯔꯦ, ꯑꯗꯨꯒ ꯄꯥꯡꯒꯜ ꯊꯣꯛꯅ ꯆꯪꯁꯤꯟꯅꯕꯒꯤ ꯑꯄꯥꯝꯕ ꯑꯃꯁꯨꯡ ꯁꯦꯝ ꯁꯥꯕꯁꯨ ꯑꯩꯈꯣꯏ ꯈꯨꯗꯤꯡꯃꯛꯇ ꯂꯩꯔꯦ꯫ ꯍꯧꯖꯤꯛ ꯃꯥꯡꯂꯣꯝꯗ ꯆꯪꯁꯤꯟꯃꯤꯟꯅꯅꯕꯒꯤ ꯑꯆꯨꯝꯕ ꯈꯣꯡꯊꯥꯡꯗꯤ ꯃꯅꯤꯄꯨꯔ ꯑꯃꯁꯨꯡ ꯏꯔꯩꯆꯥꯁꯤꯡꯕꯨ ꯅꯝꯊꯥꯛ ꯇꯧꯕꯤꯔꯤꯕ, ꯃꯤꯔꯣꯜ ꯀꯌꯥ ꯑꯔꯥꯟꯕ ꯃꯥꯏꯀꯩ ꯇꯥꯛꯇꯨꯅ ꯂꯣꯏꯂꯝ ꯄꯣꯠꯂꯨꯝ ꯄꯨꯍꯜꯂꯤꯕ, ꯆꯠꯅꯕ ꯌꯥꯗ꯭ꯔꯕ 1949ꯒꯤ ꯃꯅꯤꯄꯨꯔ ꯃꯔꯖꯔ ꯑꯦꯒ꯭ꯔꯤꯃꯦꯟꯠꯀꯤ ꯁꯥꯏꯟ ꯕꯣꯔꯗ ꯑꯁꯤ ꯃꯤꯌꯥꯝꯒꯤ ꯋꯥꯈꯜꯗꯒꯤ ꯑꯃꯁꯨꯡ ꯃꯅꯤꯄꯨꯔꯒꯤ ꯄꯨꯋꯥꯔꯤꯗꯒꯤ ꯁꯤꯗꯣꯛꯀꯗꯕꯅꯤ꯫ ꯈꯣꯡꯊꯥꯡ ꯑꯁꯤꯒꯤ ꯈ꯭ꯋꯥꯏꯗꯒꯤ ꯆꯨꯅꯒꯗꯕ ꯃꯑꯣꯡꯗꯤ ꯍꯧꯖꯤꯛ ꯑꯣꯏꯔꯤꯕ ꯃꯅꯤꯄꯨꯔꯒꯤ ꯅꯤꯡꯊꯧꯅ ꯑꯦꯒ꯭ꯔꯤꯃꯦꯟꯠ ꯑꯁꯤ ꯆꯠꯅꯕ ꯌꯥꯗꯕ ꯑꯦꯒ꯭ꯔꯤꯃꯦꯟꯠ ꯑꯃꯅꯤ ꯍꯥꯏꯅ ꯂꯥꯎꯊꯣꯛꯄꯤꯒꯗꯕꯅꯤ꯫ ꯃꯁꯤꯒ ꯂꯣꯏꯅꯅ ꯃꯅꯤꯄꯨꯔꯒꯤ ꯂꯦꯖꯤꯁꯂꯦꯇꯤꯚ ꯑꯦꯁꯦꯝꯕ꯭ꯂꯤꯅꯁꯨ ꯑꯦꯒ꯭ꯔꯤꯃꯦꯟꯠ ꯑꯁꯤꯒꯤ ꯆꯠꯅꯕ ꯌꯥꯈꯤꯗꯕꯒꯤ ꯃꯔꯝꯗꯨ ꯈꯟꯅꯗꯨꯅ ꯋꯥꯔꯦꯞ ꯂꯧꯒꯗꯕꯅꯤ꯫ ꯂꯩꯕꯥꯛꯀꯤ ꯅꯤꯡꯊꯧꯗ ꯂꯤꯒꯦꯜ ꯑꯣꯊꯣꯔꯤꯇꯤꯗꯤ ꯂꯩꯇꯦ, ꯑꯗꯨꯒ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯑꯁꯤꯁꯨ ꯗꯤꯜꯂꯤ ꯂꯣꯏꯂꯝ ꯂꯩꯉꯥꯛꯀꯤ ꯃꯁꯥ ꯑꯃꯅꯤ꯫ ꯑꯗꯨꯝ ꯑꯣꯏꯅꯃꯛ, ꯍꯧꯖꯤꯛꯀꯤ ꯑꯣꯏꯔꯤꯕ ꯂꯩꯕꯥꯛ ꯃꯤꯌꯥꯝꯒꯤ ꯐꯤꯕꯝꯁꯤꯒꯤ ꯌꯦꯡꯂꯒ ꯃꯔꯤ ꯂꯩꯅꯔꯤꯕ ꯈꯨꯗꯤꯡꯃꯛꯇ ꯃꯌꯦꯛ ꯁꯦꯡꯕ ꯄꯥꯎꯖꯦꯜ ꯑꯃ ꯄꯤꯕ ꯉꯝꯅꯕ ꯇꯉꯥꯏ ꯐꯗꯅ ꯇꯧꯐꯝ ꯊꯣꯛꯄ ꯑꯃꯅꯤ ꯍꯥꯏꯅ ꯂꯧꯏ꯫ ꯑꯦꯟꯇꯤꯇꯤ ꯑꯅꯤ ꯑꯁꯤꯅ ꯊꯕꯛ ꯑꯁꯤ ꯇꯧꯅꯕꯒꯤ ꯊꯧꯅꯥꯗꯨꯁꯨ ꯂꯩꯒꯗꯕꯅꯤ꯫ ꯂꯩꯕꯥꯛ ꯃꯤꯌꯥꯝꯅꯁꯨ ꯈꯣꯡꯊꯥꯡ ꯑꯁꯤꯕꯨ ꯁꯧꯒꯠꯄꯤꯗꯨꯅ ꯈꯣꯡꯖꯪꯂꯣꯏ ꯈꯨꯗꯤꯡꯃꯛꯇ ꯊꯧꯅꯥ ꯄꯤꯕꯤꯌꯨ, ꯂꯣꯏꯅꯅ RPFꯅ ꯆꯪꯁꯤꯜꯂꯤꯕ ꯂꯥꯟꯖꯪ ꯑꯁꯤꯕꯨ ꯁꯧꯒꯠꯄꯤꯌꯨ ꯍꯥꯏꯅ ꯄꯥꯎꯖꯦꯜ ꯆꯠꯆꯔꯤ꯫ ꯑꯔꯣꯏꯕꯗ, ꯉꯁꯤꯒꯤ ꯌꯥꯏꯐꯔꯕ ꯅꯨꯃꯤꯠ ꯑꯁꯤꯗ RPFꯅ ꯏꯃꯥ ꯂꯩꯕꯥꯛ ꯃꯤꯌꯥꯝꯒꯤꯗꯃꯛꯇ ꯊꯋꯥꯏ ꯈꯨꯕꯥꯛꯇ ꯍꯥꯞꯇꯨꯅ ꯌꯦꯛꯅ ꯃꯥꯌꯣꯡ ꯌꯥꯃꯤꯟꯅꯔꯤꯕ ꯀꯣꯔꯀꯣꯝꯒꯤ ꯌꯥꯑꯣꯟꯂꯣꯏꯁꯤꯡ, RPFꯀ ꯆꯠꯃꯤꯟꯅꯔꯤꯕ ꯑꯇꯩ ꯂꯨꯞꯁꯤꯡ, ꯂꯩꯕꯥꯛꯀꯤꯗꯃꯛ ꯆꯣꯡꯊꯣꯔꯛꯂꯤꯕ ꯃꯤꯑꯣꯏ ꯑꯃꯗꯤ ꯂꯨꯞ ꯈꯨꯗꯤꯡꯃꯛꯄꯨꯁꯨ ꯏꯀꯥꯏ ꯈꯨꯝꯅꯖꯕꯒ ꯂꯣꯏꯅꯅ ꯄꯨꯝꯅꯃꯛꯀꯤ ꯌꯥꯏꯐ ꯊꯧꯅꯤꯖꯔꯤ꯫ Long live RPF! Victory to PLA! ꯂꯩꯕꯥꯛ ꯃꯤꯌꯥꯝꯅ ꯌꯥꯏꯐꯔꯦ꯫